ꯗꯥꯁ ꯉꯛꯅ ꯊꯣꯏꯕꯤꯗ ꯍꯪꯉꯛꯏ, "ꯀꯩꯕꯣ?" ꯊꯣꯏꯕꯤꯁꯨ ꯍꯥꯏꯒꯦ ꯍꯥꯏꯗꯣꯛꯎꯔꯒ ꯍꯧꯖꯤꯛ ꯃꯥꯅ ꯍꯥꯏꯈꯤꯕꯗꯨ ꯀꯔꯤꯅꯣ ꯈꯜꯂꯛꯇꯨꯅ ꯃꯊꯟꯇ ꯏꯀꯥꯏꯖꯕ ꯐꯥꯎꯔꯛꯏ꯫ ꯃꯃꯥꯏꯗꯨ ꯂꯩꯊꯣꯛꯂꯒ ꯁꯨꯛꯇꯣꯛꯂꯒ ꯏꯀꯥꯏꯕ ꯈꯥꯡꯂꯤ꯫ ꯃꯈꯨꯠ ꯃꯆꯥꯗꯨꯅ ꯃꯆꯤꯟꯗꯨꯁꯨ ꯃꯦꯟꯁꯤꯜꯂꯤ꯫ ꯔꯥꯖꯅ, "ꯍꯧꯖꯤꯛꯀꯤꯗꯣ ꯀꯩ ꯍꯥꯏꯕꯅꯣ?" ꯊꯣꯏꯕꯤꯗꯨ ꯀꯔꯤꯝꯇ ꯍꯥꯏꯗꯦ ꯍꯥꯏꯕꯒꯤ ꯃꯑꯣꯡꯗ ꯃꯉꯛꯇꯨ ꯍꯨꯠ ꯍꯨꯠ ꯂꯩꯔꯛꯏ꯫ ꯃꯃꯥꯏꯗꯨ ꯑꯗꯨꯃꯛ ꯂꯩꯊꯣꯛꯂꯒ ꯂꯩ꯫ ꯔꯥꯖꯅ, "ꯁꯣꯝꯗ ꯌꯦꯡꯉꯛꯑꯣ꯫" ꯊꯣꯏꯕꯤ ꯉꯝꯃꯔꯣꯏ ꯍꯥꯏꯕꯒꯤ ꯃꯑꯣꯡꯗ ꯃꯈꯨꯠꯇꯨꯅ ꯐꯠ ꯐꯠ ꯍꯥꯏꯔꯛꯏ꯫ ꯔꯥꯖꯅ, "ꯊꯣꯏꯕꯤ, ꯁꯣꯝꯗ ꯑꯣꯟꯁꯤꯜꯂꯛꯑꯣꯃꯦ꯫ ꯅꯪ ꯌꯥꯔꯔꯣꯏ꯫ ꯌꯥꯔꯔꯣꯏꯗ꯭ꯔꯥ?" ꯌꯥꯔꯔꯣꯏ ꯍꯥꯏꯕꯒꯤ ꯃꯑꯣꯡꯗ ꯃꯉꯛꯇꯨ ꯅꯣꯝꯃꯛꯏ꯫ ꯔꯥꯖ ꯁꯣꯔ ꯃꯄꯤ ꯑꯃ ꯁꯥꯡꯅ ꯍꯣꯟꯗꯣꯛꯏ꯫ ꯑꯗꯨꯒ ꯊꯣꯏꯕꯤꯗꯨ ꯃꯉꯣꯟꯂꯣꯝꯗ ꯐꯠ ꯑꯣꯟꯁꯤꯜꯍꯜꯂꯛꯏ꯫ ꯃꯈꯨꯠ ꯑꯗꯨꯁꯨ ꯊꯥꯗꯍꯜꯂꯤ꯫ ꯑꯗꯨꯒ ꯇꯞꯅ ꯍꯪꯉꯛꯏ, "ꯍꯧꯖꯤꯛꯀꯤꯗꯣ ꯀꯩ ꯍꯥꯏꯕꯅꯣ? ꯑꯩꯈꯣꯏꯗ ꯂꯩꯔꯒ ꯀꯩꯗꯧꯋꯦꯕ?" ꯊꯣꯏꯕꯤ ꯃꯃꯤꯠ ꯑꯗꯨ ꯔꯥꯖꯇ ꯌꯦꯡꯗꯦ꯫ ꯔꯥꯖꯀꯤ ꯐꯨꯔꯤꯠꯀꯤ ꯄꯣꯀꯦꯠ ꯃꯄꯥꯗ ꯌꯦꯡꯉꯒ ꯈꯨꯝꯃꯛꯏ, "ꯀꯩꯁꯨ ꯍꯥꯏꯗꯦꯕ꯫" "ꯍꯥꯏꯔꯛꯑꯣ, ꯑꯩ ꯇꯥꯍꯧꯗ ꯇꯧꯕꯅꯦꯕ꯫ ꯇꯥꯔꯨꯔꯅꯨ꯫ ꯑꯃꯨꯛꯀ ꯇꯥꯅꯤꯡꯗꯧꯕꯅꯤꯗ, ꯌꯥꯝ ꯊꯥꯖꯗꯅ ꯍꯥꯏꯕꯗꯨꯗ꯫" "ꯍꯥ, ꯀꯩꯕꯣ?" "ꯀꯩꯁꯨ ꯅꯠꯇꯦ, ꯀꯩꯁꯨ ꯅꯠꯇꯦꯃꯦ, ꯂꯥꯛꯑꯣ, ꯆꯠꯁꯤ ꯂꯥꯛꯑꯣ꯫" ꯁꯤ ꯍꯥꯏꯔꯒ ꯔꯥꯖꯇꯨ ꯐꯠ ꯂꯩꯊꯣꯛꯇꯨꯅ ꯆꯠꯄ ꯍꯧꯏ꯫ ꯊꯣꯏꯕꯤꯁꯨ ꯑꯃꯨꯛꯇꯪ ꯁꯨꯛꯇꯣꯛꯑꯒ ꯔꯥꯖꯀꯤ ꯃꯇꯨꯡ ꯏꯟꯅꯔꯛꯏ꯫ ꯑꯅꯤꯗꯨꯅ ꯈꯣꯡ ꯊꯥꯡꯕ ꯍꯦꯛ ꯍꯧꯕꯒ ꯇꯨꯡꯂꯣꯝꯗꯒꯤ ꯅꯨꯄꯥ ꯑꯃꯒꯤ ꯈꯣꯟꯖꯦꯜꯗ, "ꯄ꯭ꯔꯤꯊꯤꯕꯤꯔꯥꯖ ꯅꯠꯇ꯭ꯔꯅꯦ, ꯄ꯭ꯔꯤꯊꯤ?" ꯑꯅꯤꯗꯨ ꯆꯞ ꯂꯦꯞꯄꯤ꯫ ꯃꯅꯤꯡꯂꯣꯝꯗ ꯑꯣꯟꯊꯣꯛꯇꯨꯅ ꯌꯦꯡꯂꯛꯏ꯫ ꯔꯥꯖꯅ, "ꯑꯦ, ꯇꯥꯃꯣ ꯁꯨꯔ!" ꯁꯨꯔꯅ, "ꯀꯥꯏ ꯆꯠꯂꯨꯏꯅꯣ ꯅꯪꯕꯣ?" "ꯇꯥꯃꯣ, ꯁꯤꯗ ꯑꯉꯥꯡꯒꯤ ꯌꯦꯡꯕ ꯂꯥꯛꯄꯅꯦ꯫" "ꯀꯅꯥꯅꯣ ꯃꯥꯗꯤ?" "ꯇꯥꯃꯣ, ꯏꯆꯟꯅꯨꯄꯤꯅꯦ, ꯊꯣꯏꯕꯤ ꯀꯧꯏ꯫ ꯊꯣꯏꯕꯤ, ꯃꯥꯅ ꯇꯥꯃꯣ ꯁꯨꯔꯆꯟꯗ꯭ꯔ, ꯗꯣꯛꯇꯔꯅꯤ, ꯍꯥꯔꯠꯀꯤ ꯁ꯭ꯄꯦꯁꯤꯌꯦꯂꯤꯁꯅꯦ, ꯁꯤꯗ ꯄꯨꯕ꯫" ꯊꯣꯏꯕꯤ ꯅꯣꯛꯐꯦꯠꯇꯃꯛ ꯇꯧꯔꯛꯏ꯫ ꯁꯨꯔꯅ, "ꯀꯔꯤ ꯑꯣꯏꯅ ꯉꯝꯗꯕꯅꯣꯅꯦ, ꯏꯆꯟꯕꯣ?" ꯊꯣꯏꯕꯤꯅ, "ꯅꯥꯇꯣꯟ ꯆꯐꯨ ꯀꯥꯏꯕꯒꯤꯅꯦ꯫" ꯁꯨꯔꯅ, "ꯑꯦ, ꯏꯆꯦ, ꯏꯆꯦ, ꯀꯩꯗꯧꯕꯗ ꯀꯥꯏꯔꯤꯅꯣꯅꯦ?" ꯊꯣꯏꯕꯤꯅ, "ꯑꯦꯂꯔꯖꯤ ꯇꯧꯏ ꯍꯥꯏ, ꯑꯗꯨꯒꯤꯅꯦ꯫" ꯁꯨꯔꯅ, "ꯑꯗꯣ ꯍꯧꯖꯤꯛꯇꯤ ꯍꯤꯗꯥꯛ ꯄꯤꯔꯛꯑꯕ ꯅꯠꯇ꯭ꯔꯣ? ꯑꯗꯨ ꯑꯣꯏꯔꯗꯤ ꯅꯥꯇꯣꯟ ꯆꯐꯨ ꯀꯥꯏꯔꯔꯣꯏꯗ꯫" ꯊꯣꯏꯕꯤꯁꯨ ꯍꯣꯏ ꯍꯥꯏꯕꯒꯤ ꯃꯑꯣꯡꯗ ꯃꯉꯛꯇꯨ ꯅꯣꯝꯗꯨꯅ ꯅꯣꯛꯐꯦꯠ ꯇꯧꯏ꯫ ꯁꯨꯔꯅ, "ꯄ꯭ꯔꯤꯊꯤ, ENTꯗ ꯌꯦꯡꯕ꯭ꯔꯣ?" "ꯍꯣꯏ ꯇꯥꯃꯣ꯫" "ꯗꯣꯛꯇꯔ ꯀꯅꯥ ꯇꯥꯒꯦ? ꯃꯁꯛ ꯈꯪꯕ꯭ꯔꯣ?" "ꯈꯪꯗꯦꯕꯣ ꯇꯥꯃꯣ꯫ ꯔꯨꯝ ꯅꯝꯕꯔ 118ꯇ ꯆꯪꯉꯦ ꯇꯥꯃꯣ꯫" ꯁꯨꯔꯅ, "188ꯇꯨꯗꯤ ꯗꯣꯛꯇꯔ ꯇꯣꯝꯊꯤꯟ ꯑꯣꯏꯔꯝꯅꯤ꯫ ꯃꯥꯒ ꯏꯆꯦ ꯁꯔꯤꯇꯥꯒ ꯇꯥꯕꯅꯦ꯫ ꯑꯇꯩꯗꯤ ꯂꯥꯛꯇꯕꯅꯦ꯫ ꯐꯥꯒꯤꯒ ꯇꯧꯔꯛꯇ꯭ꯔꯣ?" "ꯇꯧꯔꯛꯑꯦ ꯇꯥꯃꯣ꯫ ꯑꯗꯨꯕꯨ ꯇꯥꯃꯣ ꯇꯣꯝꯊꯤꯟ ꯑꯣꯏꯔꯦ꯫ ꯑꯩꯗꯤ ꯃꯁꯛ ꯈꯪꯉꯨꯗ꯭ꯔꯦꯗꯅ꯫ ꯀꯨꯏꯔꯦ ꯎꯗꯕ꯫ ꯆꯍꯤ 7-8ꯃꯨꯛ ꯐꯥꯔꯝꯃꯅꯤ꯫ ꯃꯁꯥꯁꯨ ꯌꯥꯝ ꯆꯥꯎꯈꯠꯂꯝꯃꯦ꯫ ꯑꯗꯨꯗꯗꯤ ꯑꯩꯗꯤ ꯈꯪꯉꯨꯗ꯭ꯔꯦꯗꯅ꯫ ꯃꯥꯁꯨ ꯀꯩꯝ ꯍꯥꯏꯔꯛꯇꯦ꯫" ꯁꯨꯔꯅ, "ꯐꯔꯦꯅꯦ, ꯀꯣꯟꯅ ꯍꯦꯛ ꯊꯦꯡꯅꯕ ꯑꯗꯨꯅꯤ꯫ ꯃꯥꯁꯨ ꯅꯪ ꯁꯛ ꯑꯣꯟꯕꯗꯨꯗ ꯀꯥꯎꯔꯝꯕ ꯌꯥꯏ꯫ ꯑꯗꯣ ꯉꯔꯥꯡꯗꯣ ꯄꯥꯕꯨꯡꯒ ꯋꯥꯔꯤ ꯁꯥꯟꯅꯩꯌꯦ꯫ ꯗꯦꯜꯂꯤꯗ ꯂꯩ ꯍꯥꯏꯅꯦ꯫" ꯔꯥꯖꯅ, "ꯍꯣꯏ ꯇꯥꯃꯣ, ꯂꯝ ꯀꯣꯏꯔꯨꯅꯤꯅ ꯆꯠꯈꯤꯕꯅꯦ꯫" ꯁꯨꯔꯅ, "ꯍꯣꯏ, ꯍꯥꯏꯔꯛꯏꯅꯦ꯫ ꯑꯗꯣ ꯅꯪꯕꯨ ꯅꯁꯥꯗꯨ ꯈꯔ ꯐꯔꯕꯣ? ꯀꯩꯁꯨ ꯇꯧꯗꯕ ꯅꯠꯇ꯭ꯔꯣꯕ? ꯑꯩꯁꯦ ꯅꯪꯒꯤ ꯑꯣꯄꯔꯦꯁꯟꯗꯨ ꯅꯪꯅꯕ ꯂꯥꯛꯀꯦ ꯇꯧꯔꯒꯅꯦ, ꯁꯣꯝꯗ ꯀꯟꯐꯔꯦꯟꯁ ꯑꯃꯒꯤ ꯑꯃꯨꯛ ꯆꯠꯂꯕ꯫ ꯑꯗꯨꯒꯤ ꯐꯔꯛ ꯇꯥꯈ꯭ꯔꯦ, ꯅꯪ ꯁꯥꯎꯅꯨꯀꯣ꯫" ꯁꯨꯔꯒꯤ ꯋꯥꯗꯨꯗ ꯔꯥꯖ ꯊꯣꯏꯕꯤꯗ ꯌꯦꯡꯂꯛꯏ, ꯑꯗꯨꯒ ꯍꯥꯏꯔꯛꯏ, "ꯁꯥꯎꯗꯦꯗ ꯇꯥꯃꯣ꯫ ꯊꯣꯏꯕꯤ, ꯁꯦ, ꯒꯥꯔꯤ ꯁꯣꯅꯤ꯫ ꯒꯥꯔꯤꯗ ꯂꯩꯔꯝꯃꯣ, ꯑꯩ ꯂꯥꯛꯑꯒꯦ꯫" "ꯍꯣꯏ ꯗꯥ ꯔꯥꯖ, ꯑꯗꯣ ꯀꯨꯏꯔꯛꯀꯅꯨꯀꯣ꯫" "ꯍꯣꯏ, ꯍꯣꯏ꯫" ꯁꯨꯔꯅ, "ꯍꯥꯏꯁꯨ ꯍꯥꯏꯕꯅꯤ ꯄ꯭ꯔꯤꯊꯤ, ꯅꯪꯒꯤꯁꯤ ꯗꯣꯅꯔ ꯑꯃꯇꯪ ꯐꯪꯂꯕꯗꯤ ꯐꯒꯗꯧꯕꯅꯦ꯫ ꯑꯗꯨ ꯑꯣꯏꯔꯗꯤ ꯄꯨꯝꯅꯃꯛ ꯃꯊꯥ ꯁꯥꯔꯤꯁꯦ ꯐꯔꯗꯧꯕ꯫ ꯗꯣꯅꯔꯁꯤ ꯇꯥꯡꯉꯤ ꯇꯧꯔꯤꯁꯦ꯫ ꯑꯩꯗꯤ ꯅꯪꯒꯤ ꯈꯟꯕꯗ ꯀꯣꯛꯁꯦ ꯄꯨꯕ ꯉꯝꯗ꯭ꯔꯦ꯫" "ꯇꯥꯃꯣ, ꯑꯩ ꯀꯩꯁꯨ ꯈꯟꯗꯦꯗ꯫ ꯂꯥꯏꯕꯛꯇ ꯇꯝꯃꯝꯗꯕꯅꯦ꯫ ꯅꯣꯡꯗꯝꯕꯅ ꯑꯁꯨꯝꯅ ꯊꯣꯛꯎ ꯍꯥꯏꯅ ꯇꯝꯂꯝꯕꯅꯤ꯫ ꯇꯥꯃꯣ ꯍꯣꯏꯁꯨ ꯀꯩꯁꯨ ꯍꯦꯟꯅ ꯈꯟꯖꯤꯜꯂꯨꯅꯨꯗ꯫" ꯁꯨꯔꯅ, "ꯄ꯭ꯔꯤꯊꯤ꯫" ꯔꯥꯖꯅ, "ꯃꯤꯑꯣꯏꯕ ꯑꯣꯏꯅ ꯄꯣꯛꯂꯕꯗꯤ ꯁꯤꯕ ꯍꯥꯏꯕꯁꯦ ꯁꯣꯏꯗ꯭ꯔꯕꯅꯤ꯫ ꯑꯍꯟ ꯑꯀꯣꯟꯒꯤ ꯋꯥ ꯈꯛꯇꯅꯤ ꯇꯥꯃꯣ꯫ ꯁꯤꯒꯅꯤ ꯍꯥꯏꯕꯒꯤ ꯃꯤꯄꯥꯏꯕꯗꯣ ꯑꯩꯒꯤ ꯏꯐꯝꯗꯗꯤ ꯌꯥꯝꯅ ꯂꯥꯞꯅ ꯂꯩꯈ꯭ꯔꯦ ꯇꯥꯃꯣ꯫ ꯍꯤꯡꯕ ꯅꯠꯇ꯭ꯔꯒ ꯁꯤꯕ ꯀꯔꯤꯁꯨ ꯊꯣꯏꯗꯣꯛꯇ꯭ꯔꯦ꯫ ꯑꯩꯒꯤ ꯍꯥꯏꯕꯕꯨ ꯍꯤꯡꯂꯤꯉꯩ ꯄꯨꯟꯁꯤ ꯃꯇꯦꯛ ꯈꯔꯁꯤꯗ ꯑꯩꯒꯤ ꯏꯊꯧꯗꯣ ꯃꯁꯛ ꯈꯪꯅ ꯇꯧꯕꯗꯣ, ꯃꯗꯨ ꯈꯛꯇꯅꯤ ꯅꯅꯥꯎꯅ ꯄꯥꯝꯖꯕꯗꯤ꯫ ꯄ꯭ꯔꯤꯊꯤ, ꯅꯪꯒꯤ ꯄꯨꯛꯆꯦꯜ ꯅꯌꯥꯝꯕꯅ ꯈꯪꯉꯤ꯫" "ꯑꯁ ꯇꯥꯃꯣ, ꯀꯥꯟꯅꯗꯕꯗ ꯁꯦꯔꯤꯌꯁ ꯆꯥ ꯂꯩꯔꯦ꯫ ꯀꯥꯟꯅꯗꯦ, ꯅꯨꯡꯉꯥꯏꯕ ꯋꯥꯔꯤ ꯑꯣꯏꯅ ꯁꯥꯁꯦ꯫ ꯊꯣꯛꯄ ꯑꯃ ꯂꯥꯛꯆꯅꯤꯁꯦ꯫ ꯋꯥꯗꯧꯕ ꯑꯩꯅ ꯋꯥꯗ꯭ꯔꯦ꯫ ꯇꯥꯃꯣ ꯍꯣꯏ ꯃꯌꯥꯝꯅ ꯄꯪꯋꯥ ꯋꯥ ꯂꯩꯔꯦ ꯇꯧꯔꯤꯁꯦ꯫ ꯍꯥꯏꯁꯨ ꯍꯥꯏꯕꯅꯤ ꯇꯥꯃꯣ, ꯑꯩꯗꯤ ꯃꯤꯡꯒꯧꯁꯦ ꯑꯣꯟꯅꯤꯡꯕꯗ ꯂꯣꯏꯔꯕꯅꯦ꯫ ꯉꯥꯏꯈꯣꯗ, ꯉꯥꯏꯈꯣꯗ, ꯅꯪꯅꯤꯗ꯫ ꯇꯥꯃꯣ, ꯀꯥꯟꯅꯗꯦ꯫ ꯍꯟꯗꯛ ꯆꯦ ꯆꯣꯡꯊꯣꯔꯛꯄꯁꯤꯗ ꯍꯦꯛꯇ ꯍꯣꯠꯅꯍꯧꯔꯁꯤ꯫ ꯑꯁ, ꯄ꯭ꯔꯤꯇꯤ, ꯅꯪ ꯁꯤꯗꯤꯕ꯫ ꯅꯆꯦꯅꯗꯤ ꯋꯥ ꯑꯝꯇ ꯍꯥꯏꯗꯦ꯫ ꯅꯪꯒ ꯄꯥꯕꯨꯡꯒꯅꯅꯦ ꯄꯪꯆꯣꯡꯗ ꯆꯣꯡꯉꯤ꯫ ꯆꯦ ꯆꯧꯒꯤ ꯍꯧꯅꯕꯤꯅꯤ꯫ ꯊꯕꯛ ꯑꯃ ꯇꯧꯕꯗꯅꯦ, ꯍꯣꯔꯦꯟ ꯍꯌꯦꯡ ꯃꯑꯣꯡ ꯌꯦꯡꯒꯦ ꯈꯟꯈꯤꯒꯦ, ꯁꯤꯒꯤ ꯍꯥꯏꯕꯁꯦ ꯃꯥꯒꯤ ꯍꯧꯅꯕꯤꯅꯤ꯫ ꯊꯕꯛꯁꯦ ꯃꯥ ꯉꯥꯏꯔꯗꯤ ꯑꯣꯏꯔꯔꯣꯏ ꯇꯥꯃꯣ꯫ ꯇꯥꯃꯣꯅꯁꯨ ꯍꯥꯏꯕꯤꯔꯣ, ꯑꯩꯅꯁꯨ ꯇꯛꯁꯤꯜꯂꯒꯦ꯫ ꯑꯗꯨ ꯑꯣꯏꯔꯗꯤ ꯌꯥꯔꯅꯤ꯫ ꯑꯗꯨꯅꯤꯅꯦ, ꯁꯣꯝꯗ ꯄꯥꯕꯨꯡ ꯍꯣꯏꯅꯁꯨ ꯍꯥꯏꯕ ꯆꯠꯂꯒꯦꯅ ꯈꯥꯡꯉꯝꯗ꯭ꯔꯕꯅꯤ꯫ ꯑꯩꯅ ꯉꯥꯏꯈꯣ ꯉꯥꯏꯈꯣꯅ ꯐꯥꯔ ꯊꯝꯃꯤꯕꯅꯤ꯫ ꯀꯥꯟꯅꯗꯦꯗ ꯇꯥꯃꯣ, ꯍꯟꯗꯛꯇꯤ ꯁꯣꯏꯍꯜꯂꯒꯨꯝꯁꯦ꯫ ꯁꯣꯏꯗꯅꯕ ꯏꯆꯦꯟ ꯏꯕꯥꯏ ꯆꯪꯗꯅ ꯁꯤꯟꯕ ꯇꯥꯔꯦꯗꯅ, ꯅꯠꯇ꯭ꯔꯅꯦ? ꯃꯥꯅꯤ ꯇꯥꯃꯣ꯫ ꯑꯗꯣ ꯑꯩꯁꯦ ꯑꯉꯥꯡꯁꯨ ꯃꯄꯥꯟꯗ ꯉꯥꯏꯔꯝꯃꯅꯤ꯫ ꯋꯥꯔꯤꯁꯨ ꯅꯨꯡꯉꯥꯏꯔꯤ ꯇꯧꯔꯤꯁꯦ꯫ ꯐꯔꯦꯅꯦ, ꯆꯠꯊꯣꯛꯎꯔꯣ꯫ ꯑꯩꯁꯨ ꯗ꯭ꯌꯨꯇꯤ ꯃꯇꯝ ꯑꯣꯏꯔꯛꯂꯦ, ꯆꯪꯉꯨꯈꯤꯒꯦ꯫ ꯍꯣꯏ ꯇꯥꯃꯣ, ꯑꯗꯨꯗꯤ ꯑꯩ ꯆꯠꯂꯨꯈꯤꯒꯦ꯫ Okay, okay. ꯔꯥꯖꯅ ꯊꯣꯛꯂꯛꯄꯗ ꯊꯣꯏꯕꯤꯗꯨ ꯒꯥꯔꯤ ꯃꯅꯨꯡꯗ ꯐꯝꯗꯨꯅ ꯂꯩꯔꯝꯃꯤ꯫ ꯃꯗꯨ ꯎꯕꯗ ꯔꯥꯖ ꯅꯣꯛꯐꯦꯠ ꯇꯧꯗꯨꯅ ꯊꯣꯏꯕꯤꯒꯤ ꯃꯅꯥꯛꯇ ꯆꯪꯁꯤꯜꯂꯛꯏ꯫ ꯉꯥꯏꯕ ꯋꯥꯕ꯭ꯔꯣ? ꯎꯝꯍꯨꯝ, ꯋꯥꯗꯤꯌꯦ꯫ ꯆꯥꯛ ꯂꯥꯝꯕ꯭ꯔꯣ ꯊꯣꯏꯕꯤ? ꯗꯥ ꯔꯥꯖ, ꯂꯥꯝꯒꯦ ꯂꯥꯝꯒꯦ ꯇꯧꯋꯦ꯫ ꯑꯗꯨꯗꯤ ꯀꯩꯅꯣꯝ ꯆꯥꯔꯨꯔꯁꯦ꯫ ꯀꯣꯏꯕꯁꯨ ꯆꯠꯂꯨꯔꯁꯤꯀꯣ꯫ ꯑꯦ, ꯀꯥꯏꯗ? ꯀꯥꯏꯗ ꯀꯣꯏꯗꯣꯏꯅꯣ? ꯏꯀꯣ ꯄꯥꯔꯛꯇ ꯆꯠꯂꯨꯁꯤꯔꯣ? ꯅꯪ ꯑꯃꯨꯛꯇꯁꯨ ꯆꯠꯂꯝꯈꯤꯔꯣꯏ꯫ ꯊꯦꯡꯉꯗꯤ? ꯊꯦꯡꯉꯣꯏꯌꯦ ꯑꯉꯥꯎꯕꯤ꯫ ꯏꯀꯣ ꯄꯥꯔꯛ ꯆꯠꯇ꯭ꯔꯤꯉꯩꯗ ꯏꯁ ꯒꯥꯔꯗꯦꯟꯗ ꯆꯪꯉꯒ ꯑꯆꯥꯄꯣꯠ ꯍꯥꯟꯅ ꯆꯥꯈ꯭ꯔꯁꯤꯀꯣ꯫ ꯑꯅꯤꯗꯨ ꯏꯁ ꯒꯥꯔꯗꯦꯟ ꯇꯝꯅ ꯂꯥꯛꯏ꯫ ꯒꯥꯔꯤꯗꯨ ꯄꯥꯔꯛ ꯇꯧꯔꯝꯃꯒ ꯇꯤꯀꯦꯠ ꯀꯛꯂꯕ ꯃꯇꯨꯡꯗ ꯒꯥꯔꯗꯦꯟ ꯃꯅꯨꯡꯗ ꯆꯪꯉꯛꯏ꯫ ꯊꯣꯏꯕꯤꯅ, "ꯑꯦ, ꯗꯥ ꯔꯥꯖ, ꯁꯤꯗꯤ ꯄꯤꯛꯇꯛ ꯇꯧꯔꯒ ꯌꯥꯝ ꯐꯖꯩꯌꯦ꯫" "ꯎꯝ, ꯐꯖꯕꯅꯦ꯫ ꯇꯨ, ꯑꯁꯣꯝꯗ ꯂꯩꯔꯤꯁꯤꯅ ꯁꯥꯟꯅꯐꯝꯅꯦ꯫ ꯅꯪ ꯁꯥꯟꯅꯒꯦꯔꯣ, ꯊꯣꯏꯕꯤ?" "ꯇꯜꯂꯤꯗ, ꯁꯥꯟꯅꯅꯤꯡꯗꯤꯌꯦ꯫ ꯑꯉꯥꯡ ꯈꯔꯁꯨ ꯂꯩꯕ ꯃꯥꯜꯂꯦ꯫" "ꯎꯝ, ꯃꯣꯏꯒꯤꯁꯦ ꯀꯣꯏꯕ ꯂꯥꯛꯄ ꯃꯥꯜꯂꯦ, ꯑꯉꯥꯡ ꯃꯌꯥꯝ ꯄꯨꯔꯒ꯫ ꯂꯥꯛꯑꯣ, ꯑꯁꯣꯝꯗ ꯐꯝꯃꯨꯁꯦ꯫ ꯑꯁꯤꯒꯤ ꯁꯪ ꯃꯆꯥ ꯑꯃ ꯂꯩꯁꯤꯗ꯫" "ꯗꯥ ꯔꯥꯖ꯫" "ꯍꯥꯎꯅꯦ꯫" "ꯃꯣꯏ ꯒꯥꯔꯗꯦꯟꯁꯦ ꯑꯩꯈꯣꯏ ꯁꯨꯃꯥꯡꯅ ꯍꯦꯟꯅ ꯆꯥꯎꯋꯦ꯫" "ꯑꯁ, ꯃꯁꯤꯗꯤꯕ!" "ꯑꯁꯦꯡꯕꯩꯅꯦ, ꯁꯨꯃꯥꯏꯅ ꯄꯤꯛꯄ ꯒꯥꯔꯗꯦꯟ ꯑꯝꯇ ꯎꯗ꯭ꯔꯤ꯫" "ꯑꯦ, ꯅꯪ ꯀꯣꯏꯕꯒ ꯌꯥꯝ ꯆꯠꯄ ꯃꯥꯜꯂꯤ꯫ ꯒꯥꯔꯗꯦꯟ ꯄꯤꯛꯄ ꯆꯥꯎꯕ ꯀꯥꯏꯅ ꯌꯥꯝ ꯈꯪꯉꯤꯁꯦ꯫" "ꯑꯁ, ꯆꯠꯇꯦꯕ꯫ ꯃꯤ ꯅꯍꯥꯟꯃꯨꯛ ꯇ꯭ꯌꯨꯁꯟꯒꯤ ꯑꯦꯛꯁꯀꯔꯁꯟ ꯆꯠꯄꯗ ꯃꯇꯥꯏ ꯒꯥꯔꯗꯦꯟꯗ ꯆꯪꯉꯛꯑꯦꯕ꯫ ꯑꯗ ꯈꯪꯕꯅꯦꯕ꯫" "ꯀꯅꯥꯒꯤ ꯇ꯭ꯌꯨꯁꯟ?" "ꯑꯁ, ꯑꯩꯈꯣꯏ ꯇꯥꯃꯣꯅ 12 ꯊꯥꯔꯝꯗꯥꯏꯗꯅꯦ, ꯑꯩ ꯊꯥ ꯑꯃ ꯁꯥꯔ ꯑꯅꯤꯜꯒꯤꯗ ꯆꯠꯂꯝꯃꯦ꯫ ꯑꯗ ꯌꯥꯎꯕꯅꯦꯕ ꯗꯥ ꯔꯥꯖ꯫" "ꯑꯗꯨꯕꯨ ꯑꯣꯏꯔꯗꯤ ꯐꯩꯅꯦ, ꯅꯨꯄꯥꯒ ꯆꯠꯄ ꯑꯣꯏꯔꯝꯃꯗꯤ ꯐꯨꯒꯦ ꯇꯧꯅꯤ꯫" "ꯑꯁ, ꯍꯧꯔꯛꯑꯦ ꯑꯃꯨꯛ꯫ ꯗꯥ ꯔꯥꯖ, ꯅꯪ ꯆꯣꯏꯇ꯭ꯔꯪ ꯄꯥꯇ꯭ꯔꯪ ꯉꯥꯡꯕꯗꯣ ꯇꯧꯔꯛꯀꯅꯣ ꯍꯥꯏꯕꯅꯦ꯫" "ꯑꯦ, ꯑꯩ ꯀꯔꯤ ꯉꯥꯡꯂꯒꯦ ꯊꯣꯏꯕꯤ?" "ꯅꯠꯇꯦꯕ, ꯑꯩꯁꯤꯕꯨ ꯅꯨꯄꯥꯒ ꯌꯥꯝ ꯀꯣꯏꯕ ꯃꯤꯗꯧꯅ ꯍꯦꯛ ꯍꯦꯛ ꯍꯥꯏꯗꯣ ꯀꯩꯒꯤꯅꯣꯕ?" "ꯍꯣꯏ, ꯑꯩ ꯅꯨꯄꯥꯕꯨꯗꯤ ꯇꯤꯟꯅꯩ꯫ ꯅꯥꯎꯆꯥ ꯍꯣꯏ, ꯎꯇꯤꯟ ꯍꯣꯏ ꯅꯠꯇꯕ ꯑꯩ ꯀꯅꯥ ꯇꯤꯟꯅꯒꯦꯕ? ꯁꯨꯃꯥꯏꯅꯒ ꯀꯣꯏꯆꯠ ꯆꯠꯂꯤꯁꯦ ꯗꯥ ꯔꯥꯖꯀꯅ ꯑꯍꯥꯟꯕ ꯑꯣꯏꯔꯝꯅꯤ꯫ ꯑꯗꯨꯒ ꯁꯨꯝ ꯑꯉꯥꯡ ꯃꯆꯥꯗꯧꯅ ꯉꯥꯡꯉꯤꯗꯣ ꯀꯩꯒꯤꯅꯣ?" "ꯑꯁ, ꯑꯗꯨꯗꯤ ꯅꯪ ꯂꯩꯁꯥꯕꯤ ꯐꯥꯔꯕ? ꯑꯉꯥꯡ ꯅꯠꯇ꯭ꯔꯕꯅꯤꯅ?" "ꯐꯥꯔꯦ꯫" "ꯀꯅꯥꯅ ꯍꯥꯏꯕ?" "ꯂꯩꯁꯥꯕꯤ ꯐꯥꯕꯩ ꯅꯠꯇ꯭ꯔꯣ ꯗꯥ ꯔꯥꯖꯅ ꯅꯨꯡꯁꯤ ꯅꯨꯡꯁꯤ ꯅꯪꯒꯤ ꯑꯣꯏꯅꯦꯅ ꯑꯗꯨꯝ ꯍꯥꯏꯗꯣ?" "ꯍꯩꯃꯥ, ꯍꯩꯃꯥ, ꯃꯁꯤ ꯌꯦꯡꯉꯨꯅꯦ꯫ ꯃꯆꯤꯟ ꯑꯁꯦ ꯕ꯭ꯔꯦꯛ ꯑꯝꯇ ꯐꯥꯗꯦꯃꯦ꯫" "ꯗꯥ ꯔꯥꯖ, ꯑꯩ ꯁꯥꯎꯍꯜꯂꯛꯀꯅꯨ꯫ ꯆꯤꯟꯁꯦ ꯕ꯭ꯔꯦꯛ ꯀꯥꯎꯕ ꯉꯝꯗꯦꯕ꯫" "ꯍꯣꯏꯁꯦ, ꯍꯣꯏꯁꯦ, ꯌꯥꯔꯦꯁꯦ꯫ ꯅꯪ ꯀꯩꯀꯩ ꯆꯥꯗꯣꯏꯅꯣ? ꯃꯣꯏꯒꯤ ꯃꯤ ꯂꯥꯛꯏꯉꯩꯁꯤꯗ ꯍꯥꯏꯈ꯭ꯔꯁꯤ꯫" "ꯈꯪꯗꯦ, ꯗꯥ ꯔꯥꯖꯅ ꯊꯣꯛꯄ ꯍꯥꯏꯈ꯭ꯔꯣ꯫ ꯑꯩꯒꯤꯗꯤ ꯏꯌꯥꯗ ꯌꯥꯔꯦ꯫" "ꯆꯤꯀꯟ ꯆꯦꯔꯤꯁꯇ ꯆꯥꯔꯁꯤꯀꯣ?" "ꯍꯣꯏ, ꯕꯥꯃꯣꯟ ꯌꯦꯟ ꯆꯥꯕ꯫" "ꯕꯥꯃꯣꯟ ꯑꯩꯈꯣꯏꯁꯨ ꯑꯍꯥꯎꯕꯗꯤ ꯈꯪꯖꯩꯌꯦ, ꯆꯀ꯭ꯔꯄꯤꯌꯥ꯫" ꯊꯣꯏꯕꯤꯗꯨ ꯅꯣꯛꯊꯣꯔꯛꯏ꯫ ꯑꯁꯨꯝꯅ ꯆꯥꯕ ꯊꯛꯄ ꯂꯣꯏꯔꯗꯨꯅ ꯑꯅꯤꯗꯨ ꯏꯀꯣ ꯄꯥꯔꯛꯇ ꯂꯥꯛꯂꯝꯃꯤ꯫ ꯄꯨꯛꯅꯤꯡ ꯍꯨꯅ ꯁꯨꯝꯍꯠꯂꯕ ꯃꯐꯝ ꯀꯌꯥꯁꯤꯡꯗꯨ ꯌꯦꯡꯃꯤꯟꯅꯔꯝꯃꯤ꯫ ꯄꯨꯡ 2ꯃꯨꯛ ꯇꯥꯕꯒꯤ ꯑꯗꯨꯋꯥꯏꯗ ꯌꯨꯝꯗ ꯍꯜꯂꯁꯤ ꯍꯥꯏꯗꯨꯅ ꯃꯌꯨꯝꯗ ꯍꯜꯂꯛꯂꯤ꯫ ꯔꯥꯖꯅ, "ꯑꯦ, ꯊꯣꯏꯕꯤ, ꯉꯥꯏꯈꯣ꯫" "ꯀꯩꯗꯧꯔꯒꯦ ꯗꯥ ꯔꯥꯖ?" "ꯁꯦ, ꯁꯤ ꯄꯥꯏꯁꯤꯟꯈ꯭ꯔꯣ꯫" "ꯀꯩꯅꯣ ꯁꯤꯕꯣ?" "ꯄꯨꯁꯜꯂꯣ ꯏꯃꯨꯡꯗ꯫" "ꯀꯩꯅꯣꯕ ꯁꯤꯕꯣ?" "ꯍꯪꯈ꯭ꯔꯦꯍꯦ, ꯀꯣꯛ ꯄꯨꯁꯤꯜꯂꯣ, ꯅꯪꯒꯤ ꯀꯥꯗ ꯌꯦꯡꯉꯨꯔꯣꯆꯣ꯫" "ꯍꯪꯕꯁꯨ ꯁꯥꯎꯏꯅꯦ꯫" ꯁꯤ ꯍꯥꯏꯔꯒ ꯃꯍꯥꯛꯀꯤ ꯀꯥꯗ ꯆꯪꯂꯛꯏ꯫ ꯔꯥꯖꯅ ꯄꯤꯔꯛꯄꯗꯨ ꯀꯔꯤꯅꯣ ꯈꯟꯗꯨꯅ ꯍꯥꯡꯗꯣꯛꯇꯨꯅ ꯌꯦꯡꯉꯤ꯫ ꯐꯨꯔꯤꯠ ꯑꯅꯤꯈꯛ ꯌꯥꯎꯔꯝꯃꯤ꯫ ꯃꯗꯨ ꯎꯕꯗ ꯊꯣꯏꯕꯤꯗꯨ ꯁꯨꯛꯂꯞ ꯇꯧꯅ ꯍꯥꯏꯐꯦꯠ ꯈꯟꯖꯥꯅꯩ꯫ ꯃꯄꯨꯛꯅꯤꯡꯗ ꯈꯜꯂꯛꯏ, "ꯀꯔꯝ ꯀꯥꯟꯗ ꯂꯩꯔꯨꯏꯕꯁꯤꯅ? ꯑꯩꯒꯤ ꯑꯣꯏꯔꯖꯥꯠꯂꯥ? ꯁꯤꯗꯤ ꯑꯩꯒ ꯆꯥꯟꯅꯅꯤ꯫ ꯗꯤꯖꯥꯏꯟꯁꯤꯁꯨ ꯑꯃꯨꯛ ꯂꯩꯁꯥꯕꯤ ꯃꯥꯜꯂꯤꯅꯦ꯫ ꯑꯦ, ꯁꯤꯗꯤ ꯐꯅꯦꯛꯀ ꯄꯥꯔꯒ ꯐꯖꯗꯧꯕ ꯐꯨꯔꯤꯠꯅꯦ꯫ ꯅꯠꯇꯦ, ꯃꯥꯒꯤꯁꯤꯕꯨ ꯑꯩꯒꯤ ꯑꯣꯏꯖꯥꯠꯂꯣ? ꯀꯩꯝꯇꯁꯨ ꯍꯥꯏꯔꯛꯇꯦ꯫ ꯍꯣꯔꯦꯟ ꯗꯥ ꯔꯥꯖ ꯂꯥꯛꯑꯒ ꯑꯣꯏꯅ ꯍꯪꯉꯒꯦ꯫" ꯊꯣꯏꯕꯤꯗꯨ ꯈꯟꯖꯥꯟꯅꯗꯨꯅ ꯐꯝꯂꯤ꯫ ꯁꯣꯝꯗ ꯔꯥꯖ ꯒꯥꯔꯤꯗꯨ ꯒꯦꯔꯦꯖꯇ ꯊꯧꯖꯤꯜꯂꯝꯂꯒ ꯏꯃꯨꯡꯗ ꯆꯪꯉꯛꯏ꯫ ꯃꯍꯥꯛꯅ ꯆꯪꯉꯛꯄꯗ ꯃꯦꯝꯆꯧꯕꯤꯒ ꯁꯅꯥꯇꯣꯝꯕꯒ ꯁꯣꯐꯥꯗ ꯐꯝꯗꯨꯅ ꯂꯩꯔꯝꯃꯤ꯫ ꯔꯥꯖ ꯆꯪꯉꯛꯄꯗꯨ ꯎꯕꯗ ꯑꯅꯤꯗꯨ ꯔꯥꯖꯇ ꯄꯨꯟꯅ ꯌꯦꯡꯂꯛꯏ꯫ ꯑꯅꯤꯗꯨꯒꯤ ꯃꯤꯠꯌꯦꯡꯗꯨ ꯔꯥꯖꯁꯨ ꯆꯤꯡꯅꯔꯞ ꯇꯧꯅ, "ꯀꯩꯗꯧꯔꯒꯦ ꯏꯃꯥ? ꯀꯩꯗꯧꯕ ꯌꯥꯎꯕꯒꯦ?" ꯁꯤ ꯍꯥꯏꯔꯒ ꯃꯥꯁꯨ ꯁꯣꯐꯥꯗꯨꯗ ꯁꯅꯥꯇꯣꯝꯕꯒꯤ ꯃꯅꯥꯛꯇ ꯇꯞꯅ ꯐꯝꯊꯔꯛꯇꯨꯅ, ꯑꯗꯨꯒ ꯑꯃꯨꯛꯁꯨ ꯍꯪꯂꯛꯏ, "ꯚꯥꯏ, ꯀꯩꯗꯧꯔꯒꯦ? ꯀꯩꯅꯣ ꯇꯨꯃꯤꯟ ꯇꯨꯃꯤꯟ ꯂꯩꯅꯩꯁꯤꯕꯣ? ꯋꯥ ꯉꯥꯡꯅꯔꯣꯏꯁꯤ ꯀꯥꯏꯅ ꯍꯥꯏꯅꯈ꯭ꯔꯕꯣ ꯏꯃꯥ?" ꯁꯅꯥꯇꯣꯝꯕꯗꯨ ꯔꯥꯖꯇ ꯃꯔꯧ ꯂꯩꯅ ꯌꯦꯡꯂꯛꯏ, ꯑꯗꯨꯒ ꯍꯥꯏꯔꯛꯏ, "ꯀꯩꯅꯣ ꯅꯪ ꯇꯧꯔꯤꯁꯦ?" ꯔꯥꯖ ꯉꯛꯅ ꯌꯦꯡꯂꯛꯏ꯫ ꯁꯅꯥꯇꯣꯝꯕꯅ, "ꯅꯠꯇꯦ, ꯅꯪꯅ ꯈꯜꯂꯤꯁꯤ ꯀꯩꯅꯣꯕ?" ꯔꯥꯖ ꯃꯇꯤꯟꯗꯨ ꯈꯨꯠ ꯂꯥꯎꯅ ꯌꯣꯠꯁꯤꯜꯂꯤ, ꯑꯗꯨꯒ ꯇꯞꯂꯞꯅ ꯍꯥꯏꯔꯛꯏ, "ꯀꯩꯗꯧꯔꯒꯦ ꯚꯥꯏ? ꯑꯩꯉꯣꯟꯗ ꯋꯥ ꯑꯝꯇꯁꯨ ꯍꯥꯏꯔꯝꯕ ꯂꯩꯇꯦ, ꯑꯗꯨꯒ ꯅꯪꯅ ꯍꯦꯛꯇ꯫ ꯑꯁ, ꯔꯥꯖ, ꯀꯩꯅꯣꯕ ꯅꯪ ꯇꯧꯔꯤꯁꯦ? ꯚꯥꯏ, ꯀꯩꯅꯣ, ꯃꯌꯦꯛ ꯁꯦꯡꯍꯜꯂꯨꯕ ꯑꯃꯨꯛꯇ꯫ ꯑꯩ ꯒ꯭ꯌꯥꯟ ꯇꯥꯗ꯭ꯔꯦ꯫ ꯏꯃꯥ, ꯁꯅꯥꯇꯣꯝꯕꯅ ꯍꯥꯏꯁꯦ ꯀꯩꯅꯣ ꯑꯝꯇ ꯍꯥꯏꯕꯤꯌꯣ꯫ ꯑꯩ ꯚꯥꯞ ꯇꯥꯕ ꯉꯝꯗ꯭ꯔꯦ꯫" ꯃꯦꯝꯆꯧꯕꯤ ꯁꯣꯔ ꯁꯥꯡꯅ ꯍꯣꯟꯗꯣꯛꯏ꯫ "ꯏꯕꯨꯡꯉꯣ꯫" "ꯏꯃꯥ꯫" "ꯍꯧꯖꯤꯛ ꯅꯨꯄꯥ ꯑꯃ ꯂꯥꯛꯑꯝꯃꯤ, ꯑꯗꯨꯒꯤꯅꯤ꯫" "ꯅꯨꯄꯥ? ꯀꯅꯥꯅꯣ ꯏꯃꯥ? ꯀꯥꯏꯗꯩ ꯅꯨꯄꯥꯅꯣ? ꯚꯥꯏ, ꯀꯅꯥꯅꯣ? ꯀꯥꯏꯗꯩ ꯅꯨꯄꯥꯅꯣ? ꯍꯥꯏꯌꯣ ꯑꯩꯉꯣꯟꯗ꯫" "ꯃꯥꯅ ꯑꯖꯤꯠ ꯑꯅ ꯍꯥꯏꯌꯦ꯫" "ꯀꯥꯏꯗꯒꯤꯅꯤ ꯍꯥꯏꯒꯦ?" "ꯑꯖꯤꯠ, ꯀꯥꯏꯗꯒꯤꯅꯤ ꯍꯥꯏꯔꯝꯒꯦ?" "ꯅꯝꯕꯣꯜꯗꯒꯤ꯫" "ꯅꯝꯕꯣꯜꯗꯒꯤ ꯑꯖꯤꯠ? ꯅꯝꯕꯣꯜꯗꯒꯤ ꯑꯖꯤꯠ ꯍꯥꯏꯁꯤ, ꯀꯩ ꯍꯥꯏꯔꯝꯃꯤꯅꯣ ꯚꯥꯏ?" ꯁꯅꯥꯇꯣꯝꯕ ꯃꯔꯧ ꯂꯩꯅ ꯌꯦꯡꯂꯗꯨꯅ ꯍꯥꯏꯔꯛꯏ, "ꯃꯟꯗꯦ ꯅꯨꯃꯤꯠꯇꯒꯤ ꯊꯕꯛ ꯖꯣꯏꯟ ꯇꯧꯅꯕ ꯍꯥꯏꯔꯝꯕꯅꯤ꯫" "ꯌꯦꯁ, ꯑꯗꯨꯅꯤꯗꯅ, ꯁꯤꯗ ꯇꯥꯅꯕ ꯑꯩꯅ ꯁꯤꯜꯂꯤꯕꯅꯤ꯫" ꯁꯅꯥꯇꯣꯝꯕꯅ ꯂꯥꯎꯊꯠꯂꯛꯏ, "ꯍꯣꯏ, ꯅꯪ ꯆꯤꯟ ꯊꯤꯔꯛꯀꯅꯤ ꯅꯪ꯫ ꯅꯪꯅ ꯍꯦꯛꯇ ꯁꯤꯜꯂꯒ ꯌꯥꯔꯕꯣ? ꯑꯩꯉꯣꯟꯗ ꯀꯩꯝꯇꯁꯨ ꯍꯥꯏꯔꯝꯗꯅ?" "ꯑꯦ, ꯈꯪꯉꯤꯅꯦ ꯁꯥ, ꯇꯞꯅ ꯍꯥꯏ ꯌꯥꯗ꯭ꯔꯣ?" "ꯀꯃꯥꯏ ꯇꯞꯊꯗꯣꯏꯅꯣ ꯁꯤꯗꯕꯣ? ꯑꯩ ꯌꯥꯝ ꯁꯥꯎꯅꯤꯡꯉꯤꯕꯅꯤ꯫ ꯀꯔꯤꯅꯣ ꯀꯃꯥꯏ ꯇꯧꯕꯅꯣꯁꯨ ꯀꯩꯝꯇ ꯍꯥꯏꯗꯅ ꯅꯪꯅ ꯁꯤꯜꯂꯒ ꯍꯦꯛꯇ ꯌꯥꯔꯦ ꯁꯤꯔꯣ? ꯑꯁ ꯚꯥꯏ, ꯑꯩꯉꯣꯟꯗ ꯍꯥꯟꯅ ꯍꯥꯏꯕꯗ ꯅꯪ ꯁꯤꯔꯗ꯭ꯔꯣꯕ? ꯀꯩꯒꯤꯅꯣꯕ ꯅꯪꯅ ꯑꯩꯉꯣꯟꯗ ꯂꯣꯠꯂꯤꯁꯦ? ꯑꯝꯇ ꯇꯞꯊꯧꯁꯦ, ꯑꯩ ꯍꯥꯏꯒꯦꯕ꯫ ꯁꯅꯥꯇꯣꯝꯕ ꯃꯃꯥꯏꯗꯨ ꯂꯩꯊꯣꯛꯂꯒ ꯂꯩ꯫ ꯔꯥꯖꯅ, ꯚꯥꯏ, ꯆꯨꯝꯃꯦ, ꯅꯪꯅ ꯑꯩꯉꯣꯟꯗ ꯁꯥꯎꯔꯤꯕꯗꯣ꯫ ꯑꯩꯅ ꯅꯪꯉꯣꯟꯗ ꯁꯔꯄ꯭ꯔꯥꯏꯖ ꯄꯤꯒꯦ ꯈꯟꯗꯨꯅ ꯑꯩ ꯍꯥꯏꯈꯤꯗꯕꯅꯤ꯫ ꯅꯍꯥꯟ ꯗꯥꯖꯤꯠꯀꯤ ꯋꯥꯗꯣ ꯁꯤꯌꯣꯔ ꯑꯣꯏꯅꯤ ꯍꯥꯏꯕꯒꯤ ꯔꯦꯁꯄꯣꯟꯁ ꯎꯈꯤꯗꯕ꯫ ꯑꯩꯅ ꯍꯥꯏꯒꯦ ꯍꯥꯏꯔꯨꯔꯒ ꯑꯃꯨꯛ ꯌꯥꯔꯛꯇ꯭ꯔꯗꯤ ꯈꯟꯗꯨꯅ ꯑꯩ ꯍꯥꯏꯈꯤꯗꯕꯅꯤ꯫ ꯅꯪ ꯁꯥꯎꯅꯨ ꯚꯥꯏ꯫ ꯁꯅꯥꯇꯣꯝꯕ ꯉꯛꯅ ꯔꯥꯖꯇ ꯌꯦꯡꯂꯛꯏ꯫ ꯔꯥꯖꯁꯨ ꯃꯥꯅꯤ, ꯑꯁꯦꯡꯕꯅꯤ ꯍꯥꯏꯕꯒꯤ ꯃꯑꯣꯡꯗ ꯃꯉꯛꯇꯨ ꯍꯥꯏꯐꯦꯠꯇꯃꯛ ꯅꯣꯝꯃꯤ꯫ ꯁꯅꯥꯇꯣꯝꯕꯅ, ꯑꯗꯨ ꯍꯥꯏꯐꯦꯠ ꯍꯥꯏꯔꯝꯕꯗꯤ ꯌꯥꯏꯗꯅ꯫ ꯑꯩ ꯏꯁꯥꯗ ꯍꯧꯖꯤꯛ ꯀꯔꯤꯒꯨꯝꯕ ꯃꯈꯜ ꯑꯃꯠꯇꯒꯤ꯫ ꯋꯥꯗꯨ ꯂꯣꯏꯗ꯭ꯔꯤꯉꯩ ꯔꯥꯖꯅ, "ꯁ꯭ꯠ, ꯂꯥꯡꯒꯅꯨ꯫ ꯑꯩꯅ ꯐꯅꯕ ꯂꯣꯏꯁꯤꯟꯒꯅꯤ꯫ ꯗꯥꯖꯤꯠꯅ ꯑꯇꯩ ꯀꯩꯀꯩ ꯍꯥꯏꯔꯝꯒꯦ?" ꯁꯅꯥꯇꯣꯝꯕꯅ, "ꯀꯩꯝꯇ ꯍꯥꯏꯔꯝꯗꯤꯌꯦ꯫ ꯃꯟꯗꯦꯗꯒꯤ ꯂꯥꯛꯎ, ꯕꯥꯏꯑꯣꯗꯥꯇꯥ ꯄꯨꯔꯒ ꯁꯤꯅꯤ꯫" "ꯍꯣꯏꯅꯦ, ꯐꯔꯦ꯫ ꯃꯟꯗꯦꯗꯒꯤ ꯍꯦꯛꯇ ꯆꯠꯂꯁꯤ꯫ ꯀꯔꯤ, ꯀꯃꯥꯏ ꯇꯧꯕꯅꯣꯁꯨ ꯈꯪꯗꯅ꯫ ꯑꯩ ꯀꯅꯥꯅꯣ ꯀꯔꯤꯅꯣ ꯈꯪꯉꯕ ꯃꯣꯏꯕꯣ?" "ꯏꯆꯦ, ꯅꯪꯁꯤ ꯑꯣꯟꯊꯣꯛꯅ ꯚꯥꯞ ꯇꯥꯈꯤꯗ꯭ꯔꯦꯗ ꯚꯥꯏ꯫ ꯃꯟꯗꯦꯗ ꯂꯥꯛꯎ ꯍꯥꯏꯗꯣ ꯀꯥꯎꯟꯁꯦꯂꯤꯡ ꯄꯤꯗꯧꯔꯤꯕꯅꯤ꯫ ꯑꯗꯨꯒ ꯅꯪꯁꯦ ꯊꯥ 6ꯀꯤ ꯑꯣꯏꯅ ꯇ꯭ꯔꯦꯅꯤꯡ ꯊꯥꯒꯗꯣꯏꯅꯤ ꯃꯣꯏꯅ꯫ ꯑꯗꯨ ꯂꯣꯏꯔꯒ ꯑꯣꯐꯤꯁꯇ ꯖꯣꯏꯟ ꯇꯧꯒꯗꯧꯅꯤ꯫ ꯅꯪꯒꯤ ꯊꯕꯛꯇꯨ ꯐꯖꯔꯗꯤꯅꯦ, 1 ꯌꯔ ꯂꯩꯔꯒ ꯑꯦꯁꯤꯁꯇꯦꯟ ꯃꯦꯅꯦꯖꯔꯒꯤ ꯄ꯭ꯔꯃꯣꯁꯟ ꯐꯪꯒꯗꯧꯅꯤ꯫ ꯑꯇꯩ ꯕꯦꯡꯛꯀ ꯃꯥꯟꯅꯗꯕꯅꯤ꯫ ꯃꯣꯏꯒꯤꯁꯤ ꯄ꯭ꯂꯥꯟ ꯌꯥꯝ ꯐꯖꯕꯅꯤ ꯚꯥꯏ꯫" "ꯔꯥꯖ, ꯀꯩꯗꯧꯔꯒꯦ ꯚꯥꯏ? ꯀꯩꯒꯤꯅꯣ ꯅꯪꯅ ꯑꯩꯈꯣꯏ ꯏꯃꯨꯡꯒꯤ ꯑꯁꯨꯛ ꯌꯥꯝ ꯋꯥꯕꯤꯔꯤꯕꯁꯦ?" "ꯑꯗꯨꯒꯤ ꯋꯥ ꯅꯠꯇꯦꯗ ꯚꯥꯏ꯫ ꯃꯁꯤꯗꯤ ꯑꯩꯒꯤ ꯇꯧꯐꯝ ꯊꯣꯛꯄꯅꯦ꯫ ꯃꯔꯨꯞ ꯑꯃꯅ ꯃꯔꯨꯞ ꯑꯃꯒꯤ ꯃꯇꯦꯡ ꯄꯥꯡꯕꯗꯨꯅꯤ꯫ ꯑꯩꯅ ꯉꯝꯕꯒꯤ ꯑꯩꯅ ꯇꯧꯕꯅꯦ ꯚꯥꯏ꯫ ꯉꯍꯥꯟ ꯅꯪꯅ ꯁꯨꯝ ꯊꯕꯛ ꯌꯦꯡꯅꯤꯡꯉꯦ ꯍꯥꯏꯕꯗꯨꯗ ꯅꯪꯉꯣꯟꯗꯁꯨ ꯁꯨꯝ ꯑꯦꯛꯁꯄꯤꯔꯤꯌꯦꯟꯁ ꯑꯣꯏꯅꯕ ꯗꯥꯖꯤꯠꯇ ꯋꯥꯔꯤ ꯁꯥꯕꯅꯦ꯫ ꯗꯥꯖꯤꯠꯇꯣ ꯒꯦꯂꯦꯛꯁꯤ ꯕꯦꯡꯛꯀꯤ ꯃꯦꯅꯦꯖꯔꯅꯦ꯫ ꯗꯥꯖꯤꯠꯇꯣ ꯑꯩꯈꯣꯏ ꯄꯥꯕꯨꯡꯒꯁꯨ ꯈꯪꯅꯕ, ꯑꯩꯒꯁꯨ ꯑꯗꯨꯝ ꯇꯤꯟꯅꯩꯌꯦ꯫ DUꯗ ꯇꯝꯃꯤꯟꯅꯔꯛꯑꯦ, ꯑꯩꯒꯤ ꯁꯦꯅꯤꯌꯔꯅꯦ꯫ ꯑꯗ ꯑꯩꯅ ꯁꯨꯝ ꯅꯪꯒꯤ ꯋꯥꯔꯤ ꯇꯧꯈꯤꯕꯅꯦ꯫ ꯋꯥꯆꯞꯇ ꯅꯪꯒꯤ ꯏꯟꯐꯣ ꯂꯣꯏ ꯍꯥꯏꯈ꯭ꯔꯦ꯫ ꯑꯗꯨꯗ ꯃꯥꯅ ꯌꯦꯡꯒꯦ ꯈꯣꯠꯀꯦꯅ ꯃꯤ ꯍꯥꯞꯄ ꯌꯥꯅꯤ ꯌꯥꯔꯣꯏꯗꯣ ꯃꯔꯣꯜ ꯍꯥꯏꯔꯛꯀꯦꯅ ꯍꯥꯏꯔꯛꯄꯅꯦ꯫ ꯑꯗꯨꯒ ꯉꯁꯤ ꯌꯨꯝꯗ ꯍꯦꯛꯇ ꯊꯕꯛꯀꯤ ꯄꯥꯎ ꯄꯨꯔꯛꯄꯁꯤꯗꯤ ꯑꯩ ꯍꯥꯏꯅꯤꯡꯉꯥꯏ ꯂꯩꯇꯅ ꯅꯨꯡꯉꯥꯏꯔꯦ ꯚꯥꯏ꯫ ꯃꯁꯤꯅ ꯅꯪꯒꯤ ꯄꯨꯟꯁꯤꯒꯤ ꯑꯣꯏꯕꯗꯤ ꯌꯥꯔꯣꯏꯀꯣ꯫ ꯑꯇꯩ ꯊꯕꯛ ꯃꯌꯥꯝ ꯂꯩꯔꯤꯁꯤꯁꯨ ꯊꯥꯁꯤꯀꯣ ꯚꯥꯏ꯫ ꯃꯁꯤꯅ ꯅꯪꯒꯤ ꯑꯦꯛꯁꯄꯤꯔꯤꯌꯦꯟꯁꯀꯤ ꯑꯣꯏꯔꯁꯤ꯫ ꯑꯩ ꯅꯪꯒꯤ ꯂꯃꯟꯁꯦ ꯀꯔꯤ ꯍꯥꯏꯅ ꯀꯔꯝꯕ ꯃꯇꯝꯗ ꯁꯤꯡꯒꯅꯤ ꯔꯥꯖ? ꯅꯪꯁꯤꯕꯨ ꯀꯅꯥꯅꯣ? ꯑꯩꯒꯤ ꯃꯔꯨꯞꯅꯤ ꯍꯥꯏꯒꯗꯣꯏꯔꯥ? ꯅꯠꯇ꯭ꯔꯒ ꯃꯄꯨ ꯃꯥꯅ ꯑꯩꯈꯣꯏ ꯏꯃꯨꯡꯁꯤꯕꯨ ꯃꯉꯥꯜ ꯄꯤꯔꯨꯔꯣ ꯍꯥꯏꯗꯨꯅ ꯊꯥꯔꯛꯄ ꯏꯁꯣꯔ ꯃꯍꯥꯛꯀꯤ ꯁꯥꯌꯣꯟ ꯑꯃꯅꯤ ꯍꯥꯏꯒꯗꯣꯏꯔꯥ? ꯍꯩꯅꯗꯦꯍꯦ ꯚꯥꯏ, ꯑꯗꯨꯃꯥꯏ ꯍꯥꯏꯅꯨ꯫ ꯑꯩꯅ ꯉꯁꯥꯏꯅ ꯍꯥꯏꯈ꯭ꯔꯗꯨꯗꯤ, ꯃꯔꯨꯞ ꯑꯃꯅ ꯃꯔꯨꯞ ꯑꯃꯗ ꯄꯥꯡꯕ ꯃꯇꯦꯡꯅꯤ ꯍꯥꯏꯗꯨꯅ꯫ ꯑꯩꯁꯨ ꯅꯪꯒꯤ ꯅꯇꯦꯡ ꯂꯧꯈꯤꯗꯣꯏꯅꯤ, ꯌꯥꯝ ꯋꯥꯠꯂꯤꯀꯣ꯫ ꯅꯪ ꯁꯣꯏꯗꯅꯗꯤ ꯍꯥꯏꯔꯛꯎꯀꯣ꯫ ꯍꯥꯏꯔꯛꯀꯦ ꯚꯥꯏ꯫ ꯑꯗꯣ ꯄꯥꯎ ꯅꯨꯡꯉꯥꯏꯕꯒꯤ ꯉꯁꯤꯗꯤ ꯑꯦꯟꯁꯥꯡ ꯑꯍꯥꯎꯕ ꯑꯃ ꯆꯥꯕ ꯌꯥꯕꯖꯥꯠꯅꯤ꯫ ꯑꯗꯨꯁꯨ ꯑꯩ ꯂꯩꯈꯣ ꯍꯥꯏꯔꯣ? ꯑꯁ, ꯌꯥꯔꯦ ꯚꯥꯏ, ꯑꯩ ꯂꯩꯒꯦ ꯉꯁꯤꯗꯤ꯫ ꯏꯃꯥ, ꯆꯥꯛ ꯊꯣꯡꯅꯕ ꯇꯧꯔꯣ, ꯑꯩ ꯉꯥ ꯂꯩꯔꯨꯈꯤꯒꯦ꯫ ꯏꯍꯦ, ꯑꯩꯗꯤ ꯋꯥꯔꯤ ꯅꯨꯡꯉꯥꯏꯃꯟꯗꯅ ꯋꯥꯈꯜ ꯑꯃꯗ ꯂꯩꯔꯨꯔꯦ꯫ ꯏꯃꯥ, ꯆꯥꯛ ꯊꯣꯡꯉꯨꯔꯒꯦꯀꯣ, ꯏꯆꯥꯁꯤꯡꯒꯤ ꯆꯥꯛ ꯊꯣꯡꯉꯨꯔꯒꯦ꯫ ꯁꯅꯥꯇꯣꯝꯕꯅ, ꯑꯗꯨꯗꯤ ꯅꯪ ꯐꯤ ꯍꯣꯡꯗ꯭ꯔꯤꯀꯥꯟꯗꯅꯦ ꯀꯩꯊꯦꯜ ꯊꯣꯛꯎꯔꯁꯤꯔꯥ? ꯉꯥꯗꯣ ꯅꯪꯅ ꯆꯥꯅꯤꯡꯕ ꯑꯃ ꯈꯟꯅꯕ꯫ ꯑꯁ ꯚꯥꯏ, ꯑꯩ ꯀꯣꯛꯁꯦ ꯆꯤꯛꯄꯅ ꯁꯤꯔꯦꯗ꯫ ꯂꯩꯍꯧꯔꯒꯦ꯫ ꯑꯃ ꯍꯦꯛꯇ ꯂꯩꯔꯛꯑꯣ꯫ ꯚꯥꯏꯅ ꯂꯩꯔꯛꯄꯗꯣ ꯑꯗꯨꯝ ꯆꯥꯔꯗꯕꯅꯤ ꯑꯩ꯫ ꯑꯦ, ꯀꯣꯛ ꯆꯤꯛꯑꯦ ꯍꯥꯏꯔꯣ? ꯁꯅꯥꯇꯣꯝꯕ ꯃꯆꯟꯅꯨꯄꯤꯕꯨ ꯀꯧꯔꯛꯏ꯫ ꯔꯥꯖꯅ, ꯑꯦ ꯚꯥꯏ, ꯀꯧꯔꯨꯔꯅꯨ, ꯑꯉꯥꯡꯗꯣ ꯋꯥꯔꯝꯃꯅꯤꯌꯦ꯫ ꯀꯩꯒꯤꯅꯣ? ꯌꯥꯗꯦ꯫ ꯊꯣꯏꯕꯤ, ꯁꯤꯗ ꯑꯝꯇ ꯂꯥꯛꯑꯣ꯫ ꯇꯥꯔꯕꯣ ꯅꯪꯕꯣ? ꯊꯣꯏꯕꯤꯁꯨ ꯃꯕꯨꯡꯅ ꯀꯧꯕꯗꯨ ꯇꯥꯔꯗꯨꯅ ꯊꯣꯛꯂꯛꯏ꯫ ꯀꯩ ꯍꯥꯏꯒꯦ ꯇꯥꯃꯣ? ꯅꯪ ꯗꯥ ꯔꯥꯖꯁꯦ ꯃꯀꯣꯛ ꯆꯤꯛꯏ ꯍꯥꯏꯅꯦ꯫ ꯅꯪ ꯃꯥꯒꯤ ꯆꯥꯔ ꯀꯩꯅꯣ ꯊꯛꯅꯕ ꯑꯝꯇ ꯁꯦꯝꯃꯛꯎ꯫ ꯆꯥꯅꯕꯁꯨ ꯌꯥꯎꯔꯛꯎꯀꯣ꯫ ꯑꯗꯨꯒꯤ ꯍꯤꯗꯥꯛ ꯆꯥꯅꯕ꯫ ꯆꯈꯥꯎ ꯍꯥꯡꯉꯒ ꯒꯨꯂꯤ ꯆꯥꯕ ꯅꯨꯡꯉꯥꯏꯇꯦ꯫ ꯆꯠꯂꯣ, ꯆꯠꯂꯣ, ꯈꯔ ꯊꯨꯔꯛꯑꯣ꯫ ꯊꯣꯏꯕꯤ ꯔꯥꯖꯇ ꯃꯃꯤꯠꯇꯨ ꯂꯥꯎꯊꯣꯛꯇꯨꯅ ꯌꯦꯡꯉꯛꯏ꯫ ꯔꯥꯖꯁꯨ ꯁꯣꯝꯗ ꯁꯨꯛꯇꯣꯛ ꯁꯦꯟꯅꯔꯒ ꯂꯩ꯫ ꯃꯀꯣꯛ ꯑꯗꯨ ꯄꯥꯏꯔꯒ ꯂꯩ꯫ ꯃꯃꯤꯠ ꯑꯗꯨꯁꯨ ꯊꯣꯏꯕꯤꯗ ꯁꯨꯛꯊꯔꯒ ꯌꯦꯡꯂꯛꯏ꯫ ꯊꯣꯏꯕꯤꯗꯨ ꯃꯕꯨꯡꯗ ꯑꯃꯨꯛ ꯌꯦꯡꯉꯤ, ꯔꯥꯖꯇ ꯑꯃꯨꯛ ꯌꯦꯡ ꯇꯧꯔꯒ ꯂꯩꯔꯦ꯫ ꯁꯅꯥꯇꯣꯝꯕꯅ, "ꯏꯍꯦ, ꯀꯩꯗꯧꯔꯒꯦ ꯊꯣꯏꯕꯤ? ꯆꯠꯂꯣꯅꯦ ꯅꯪꯕꯣ꯫" "ꯗꯥ ꯔꯥꯖ, ꯀꯣꯛ ꯆꯤꯛꯏ ꯍꯥꯏꯔꯣ?" ꯁꯅꯥꯇꯣꯝꯕꯅ, "ꯍꯣꯏꯅꯦ, ꯆꯠꯂꯣꯅꯦ꯫ ꯀꯣꯛ ꯆꯤꯛꯄ ꯀꯥꯏꯁꯤ ꯅꯨꯡꯉꯥꯏꯕ ꯅꯠꯇꯦꯅꯦ꯫ ꯈꯔ ꯊꯨꯅ ꯁꯦꯝꯃꯛꯑꯣ ꯆꯠꯂꯣ꯫" ꯊꯣꯏꯕꯤ ꯔꯥꯖꯇ ꯌꯦꯡꯂꯗꯨꯅ, "ꯍꯣꯏ꯫" ꯁꯅꯥꯇꯣꯝꯕ ꯔꯥꯖꯇ ꯑꯣꯟꯁꯤꯜꯂꯛꯏ꯫ "ꯚꯥꯏ, ꯅꯪ ꯐꯃꯨꯡꯗ ꯍꯤꯞꯀꯦꯔꯥ? ꯑꯩ ꯒꯨꯂꯤ ꯑꯃꯇ ꯂꯧꯔꯨꯒꯦ, ꯀꯥꯗ ꯄꯨꯔꯛꯑꯒꯦ ꯑꯗꯨꯒ꯫" "ꯍꯣꯏ, ꯑꯗꯨꯅ ꯐꯗꯧ ꯃꯥꯜꯂꯦ꯫ ꯑꯗꯣ ꯒꯨꯂꯤ ꯆꯥꯗ꯭ꯔꯁꯨ ꯉꯥꯏꯍꯥꯛ ꯍꯤꯞꯄꯒ ꯐꯕꯁꯨ ꯌꯥꯏꯗ꯫" "ꯌꯥꯗꯦ, ꯌꯥꯗꯦ꯫ ꯒꯨꯂꯤ ꯑꯃ ꯁꯠ ꯆꯥꯁꯤꯜꯂꯒ ꯅꯨꯡꯉꯥꯏꯅ ꯄꯣꯊꯥꯗꯧꯅꯤ꯫ ꯆꯪꯉꯝꯃꯣ ꯀꯥꯗ, ꯑꯩ ꯂꯥꯛꯑꯒꯦ꯫" "ꯍꯣꯏ ꯚꯥꯏ꯫" ꯁꯣꯝꯗ ꯊꯣꯏꯕꯤꯁꯨ ꯆꯥ ꯂꯣꯟꯕ ꯂꯣꯏꯔꯗꯨꯅ ꯇ꯭ꯔꯦꯗꯨꯗ ꯆꯥꯒ ꯆꯥꯅꯕꯒꯗꯨ ꯍꯥꯞꯂꯗꯨꯅ ꯄꯨꯊꯣꯔꯛꯏ꯫ ꯊꯣꯏꯕꯤꯅ, "ꯆꯥꯁꯦ, ꯆꯉꯥꯡ ꯑꯣꯏꯅ ꯂꯣꯜꯂꯛꯑꯕꯅꯦ꯫ ꯁꯤꯅ ꯐꯔꯅꯤꯅ꯫ ꯑꯦ, ꯀꯥꯏ ꯆꯠꯈ꯭ꯔꯕ ꯁꯤꯗꯤ? ꯇꯥꯃꯣ!" "ꯍꯥꯏ, ꯀꯩꯗꯧꯔꯦ?" "ꯆꯥ ꯂꯣꯜꯂꯛꯑꯣ ꯍꯥꯏꯔꯒ ꯀꯥꯏ ꯆꯠꯈ꯭ꯔꯕ?" "ꯑꯩꯒꯤ ꯀꯥꯗ ꯍꯤꯞꯄꯨꯆꯣꯅ ꯆꯪꯈ꯭ꯔꯕꯅꯦ꯫ ꯀꯥꯗ ꯑꯣꯏꯅ ꯄꯤꯔꯨꯔꯣ꯫" "ꯄꯦꯜꯂꯕꯅꯦ ꯑꯩ꯫" "ꯄꯦꯟꯈꯤꯅꯣ ꯑꯝꯇ꯫ ꯁꯦ, ꯒꯨꯂꯤꯁꯤꯁꯨ ꯄꯤꯖꯔꯣ, ꯑꯩ ꯆꯠꯂꯨꯈꯤꯒꯦ꯫" "ꯀꯩꯅꯣ? ꯀꯥꯏꯗꯅꯣ?" "ꯉꯥ ꯂꯩꯔꯨꯒꯦ꯫" "ꯀꯩꯒꯤ ꯉꯥꯅꯣ?" "ꯍꯣ, ꯆꯥꯅꯕ, ꯆꯥꯛꯀ ꯆꯥꯅꯕ ꯉꯥ ꯌꯥꯔꯕ? ꯀꯩꯅꯣ ꯈꯪꯗꯦꯃꯤ, ꯁꯨꯝ ꯀꯣꯊ ꯍꯪꯅꯦꯕ꯫" "ꯄꯦꯟꯖꯩꯍꯦ꯫ ꯍꯣ, ꯄꯦꯜꯂꯨꯔ ꯆꯠꯂꯣ ꯑꯥꯗ꯫ ꯆꯥꯗꯣ ꯏꯪꯈ꯭ꯔꯅꯤ, ꯑꯩ ꯆꯠꯂꯦꯀꯣ꯫" ꯁꯅꯥꯇꯣꯝꯕꯗꯨ ꯄ꯭ꯔꯞ ꯄ꯭ꯔꯞ ꯆꯠꯈ꯭ꯔꯦ꯫ ꯃꯗꯨ ꯎꯕꯗ ꯊꯣꯏꯕꯤ ꯅꯣꯛꯐꯦꯠ ꯇꯧꯗꯨꯅ ꯂꯩ꯫ ꯃꯈꯨꯠꯇ ꯄꯥꯏꯔꯛꯄ ꯇ꯭ꯔꯦꯗꯨ ꯑꯃꯨꯛ ꯅꯤꯡꯁꯤꯡꯂꯛꯇꯨꯅ ꯃꯕꯨꯡꯒꯤ ꯀꯥꯗ ꯆꯪꯉꯛꯏ꯫ "ꯗꯥ ꯔꯥꯖ!" "ꯆꯪꯉꯛꯑꯣ, ꯆꯪꯉꯛꯑꯣ꯫ ꯆꯥꯁꯦ꯫ ꯀꯩꯅꯣ, ꯀꯣꯛ ꯆꯤꯛꯑꯦꯕꯣ? ꯉꯁꯥꯏꯈꯩꯗꯤ ꯀꯩꯝ ꯍꯥꯏꯗꯦ, ꯍꯧꯖꯤꯛꯇ ꯆꯤꯛꯈꯠꯂꯛꯏꯔꯣ?" "ꯃꯥꯅꯦ꯫" "ꯌꯥꯝ ꯆꯤꯛꯏꯕꯣ?" "ꯆꯤꯛꯑꯦ꯫" "ꯀꯥꯏꯅꯣ, ꯑꯩ ꯀꯣꯛꯇꯣ ꯄꯥꯏꯕꯤꯒꯦ꯫ ꯆꯥꯁꯤꯁꯨ ꯌꯥꯝ ꯁꯥꯔꯤ, ꯊꯛꯄ ꯉꯝꯈꯤꯔꯣꯏꯕ꯫" ꯐꯃꯨꯡꯗ ꯐꯝꯊꯔꯗꯨꯅ ꯔꯥꯖꯀꯤ ꯃꯀꯣꯛꯇꯨ ꯅꯥꯟꯕꯣꯏ ꯅꯝꯕꯣꯏ ꯇꯧꯔꯤ꯫ "ꯈꯔ ꯌꯥꯡꯕ꯭ꯔꯥ ꯗꯥ?" "ꯌꯥꯡꯉꯦ꯫ ꯀꯩꯅꯣ, ꯅꯪ ꯈꯨꯠꯁꯦ ꯃꯟꯇ꯭ꯔ ꯌꯥꯎꯖꯥꯠꯂꯣ? ꯀꯣꯛ ꯆꯤꯛꯄꯒ ꯐꯩꯅꯦ꯫" "ꯋꯥꯊꯤꯗꯤꯕ, ꯑꯩꯅ ꯀꯣꯛ ꯆꯤꯛꯄ ꯀꯥꯟꯗꯅꯦ, ꯃꯃꯥꯅ ꯁꯨꯃꯥꯏꯅ ꯑꯗꯨꯝ ꯇꯧꯕꯤꯌꯦ꯫" "ꯑꯩ ꯅꯨꯡꯇꯤꯒꯤ ꯀꯣꯛ ꯆꯤꯛꯄ ꯇꯥꯔꯦ ꯑꯗꯨꯗꯤ, ꯅꯪꯅ ꯁꯨꯃꯥꯏꯅ ꯁꯨꯝ ꯅꯝꯕꯤꯅꯕ꯫" ꯔꯥꯖꯀꯤ ꯃꯀꯣꯛꯇ ꯅꯥꯜꯂꯝꯕꯗꯨ ꯐꯠ ꯊꯥꯗꯣꯛꯇꯨꯅ ꯔꯥꯖꯇ ꯌꯦꯡꯂꯛꯏ꯫ "ꯀꯩꯗꯧꯔꯒꯦ? ꯅꯝꯃꯛꯑꯣꯁꯦ꯫" "ꯗꯥ ꯔꯥꯖ꯫" "ꯍꯥꯏꯌꯣ꯫" "ꯅꯪ ꯑꯁꯦꯡꯕꯩ ꯀꯣꯛ ꯆꯤꯛꯄ꯭ꯔꯣ?" "ꯆꯤꯛꯑꯝꯃꯦ, ꯑꯗꯣ ꯐꯔꯦ꯫" "ꯈꯨꯗꯛꯇ ꯐꯅꯕ꯭ꯔꯥ ꯍꯥꯏꯁꯦ? ꯑꯩꯗꯤ ꯑꯗꯨꯃꯥꯏꯅ ꯇꯧꯗꯦꯕꯣ꯫" "ꯅꯪꯒꯤ ꯅꯈꯨꯠꯅ ꯍꯧꯖꯤꯛ ꯁꯣꯛꯄꯗꯒꯤ ꯐꯈ꯭ꯔꯦꯕ꯫" "ꯑꯦ꯫" ꯔꯥꯖ ꯃꯣꯟꯗꯨ ꯈꯖꯤꯛ ꯁꯦꯝꯂꯗꯨꯅ ꯃꯃꯥꯏꯗꯨ ꯊꯣꯏꯕꯤꯅ ꯐꯝꯂꯤꯕ ꯑꯗꯣꯝꯗ ꯑꯣꯟꯁꯤꯜꯂꯛꯇꯨꯅ ꯂꯩꯊꯣꯔꯛꯏ꯫ ꯅꯪꯅꯕꯨ ꯑꯩꯒꯤ ꯏꯅꯥꯛꯇ ꯂꯩꯔꯕ ꯑꯩꯒꯤ ꯏꯁꯥꯗ ꯑꯅꯥꯕ ꯍꯥꯏꯕꯗꯣ ꯑꯃꯠꯇ ꯂꯩꯇꯦ ꯊꯣꯏꯕꯤ꯫" ꯔꯥꯖꯀꯤ ꯋꯥꯍꯩꯗꯨ ꯇꯥꯕꯗ ꯊꯣꯏꯕꯤꯗꯨ ꯉꯁꯥꯏ ꯁꯨꯔꯅ ꯍꯥꯏꯈꯤꯕ ꯋꯥꯍꯩꯗꯨ ꯅꯤꯡꯁꯤꯡꯂꯛꯏ꯫ "ꯊꯣꯏꯕꯤ, ꯀꯩꯗꯧꯔꯒꯦ?" "ꯗꯥ ꯔꯥꯖ, ꯉꯁꯥꯏ ꯅꯨꯄꯥ ꯑꯃ ꯋꯥꯔꯤ ꯁꯥꯟꯅꯍꯧꯕꯗꯣ, ꯑꯗꯨꯅ ꯗꯥ ꯔꯥꯖꯇ ꯅꯁꯥ ꯈꯔ ꯐꯔꯕ, ꯑꯣꯄꯔꯦꯁꯟ ꯅꯪꯅꯕ ꯂꯥꯛꯀꯦ ꯇꯧꯕꯅꯤꯅ, ꯅꯁꯥ ꯀꯩꯝ ꯇꯧꯗ꯭ꯔꯕꯅ ꯀꯥꯏꯅ ꯍꯥꯏꯔꯛꯄꯗꯣ, ꯑꯗꯨ ꯀꯩꯒꯤꯅꯣꯕ?" ꯊꯣꯏꯕꯤꯒꯤ ꯋꯥꯗꯨꯗ ꯔꯥꯖ ꯃꯁꯥꯗꯨ ꯍꯨꯃꯥꯡ ꯀꯥꯡꯈꯤꯕ ꯈꯪꯍꯧꯗꯦ꯫ ꯁ꯭ꯋꯥꯏ ꯂꯥꯎꯏ꯫ ꯉꯥꯏꯍꯥꯛꯇꯤ ꯈꯨꯝꯐꯝ ꯈꯪꯗ꯭ꯔꯦ꯫ "ꯗꯥ ꯔꯥꯖ, ꯅꯪ ꯀꯩꯗꯧꯒꯦꯕ? ꯃꯥꯅ ꯀꯩꯅꯣꯕ ꯍꯥꯏꯗꯣ?" "ꯀꯩꯁꯨꯝ ꯇꯧꯗꯦꯁꯦ ꯊꯣꯏꯕꯤ꯫ ꯏꯃꯥꯟꯅꯕ ꯑꯃ ꯑꯣꯄꯔꯦꯁꯟ ꯇꯧꯈꯤꯕ, ꯑꯗꯨꯒꯤ ꯍꯪꯉꯛꯄꯅꯦ꯫" "ꯑꯣꯏꯗꯕ ꯍꯥꯏꯅꯣ ꯗꯥ ꯔꯥꯖ, ꯃꯥꯅ ꯍꯪꯉꯛꯄꯗ ꯅꯃꯥꯟꯅꯕ ꯍꯥꯏꯗꯣ ꯍꯥꯏꯗꯤꯌꯦ꯫ ꯅꯁꯥꯗꯣ ꯀꯃꯥꯏ ꯇꯧꯔꯒꯦ ꯍꯥꯏꯗꯨꯗꯤ?" "ꯑꯁ ꯊꯣꯏꯕꯤ꯫" "ꯍꯥꯏꯌꯣ ꯗꯥ ꯔꯥꯖ꯫" "ꯀꯩꯁꯨꯝ ꯇꯧꯗꯦꯕ꯫ ꯑꯩꯒꯤ ꯅꯥꯇꯣꯟꯁꯦ ꯁꯥꯏꯅꯁ ꯇꯧꯕꯒꯤ ꯑꯣꯄꯔꯦꯁꯟ ꯇꯧꯕꯩꯅꯦꯕ꯫ ꯀꯗꯥꯏꯅꯣ ꯆꯥꯗꯣ ꯄꯤꯔꯛꯑꯣ, ꯏꯪꯉꯝꯃꯅꯤꯌꯦ, ꯊꯛꯑꯒꯦ꯫" "ꯀꯥꯏꯗ ꯑꯣꯄꯔꯦꯁꯟ ꯇꯧꯔꯤꯅꯣ? ꯑꯩ ꯌꯦꯡꯒꯦ꯫ ꯀꯗꯥꯏꯅꯣ? ꯑꯩ ꯌꯦꯡꯒꯦꯕ꯫" "ꯑꯦ, ꯃꯅꯨꯡꯗꯅꯦ, ꯎꯔꯣꯏꯁꯦ꯫ ꯆꯥꯗꯣ ꯄꯤꯔꯣꯗ ꯅꯨꯄꯤ꯫" "ꯁꯦ, ꯕꯤꯁꯀꯨꯠꯁꯤꯒ ꯆꯥꯔꯣ꯫ ꯒꯨꯂꯤꯁꯦ ꯁꯤꯗ ꯂꯩꯔꯦ꯫" "ꯑꯆꯥꯄꯣꯠꯇꯣ ꯏꯜꯂꯛꯑꯣ ꯊꯣꯏꯕꯤ꯫" "ꯉꯝꯗ꯭ꯔꯦꯁꯨ꯫" "ꯑꯩ ꯉꯥꯏꯔꯦꯀꯣ꯫" "ꯄꯦꯜꯂꯕꯅꯤ, ꯃꯈꯨꯠ ꯄꯥꯟꯗꯕ ꯃꯤꯒ ꯆꯞ ꯍꯦꯛ ꯃꯥꯟꯅꯩꯌꯦ꯫ ꯑꯩꯈꯣꯏ ꯅꯨꯄꯤꯅ ꯏꯜꯂꯒꯅ ꯈꯔ ꯍꯦꯟꯅ ꯍꯥꯎꯋꯦ, ꯑꯗꯨꯒꯤ ꯇꯧꯕꯅꯤꯗ꯫" "ꯍꯣꯏꯅꯦ, ꯍꯣꯔꯦꯟꯁꯨ ꯆꯥꯛꯇꯣ ꯏꯟꯕꯤꯒꯦꯀꯣ꯫" "ꯑꯗꯨꯗꯤ ꯕꯦꯁꯅꯦ꯫" "ꯕꯦꯁꯅꯤ ꯌꯥꯝ꯫ ꯈꯪꯅꯤ, ꯃꯣꯔꯣꯛꯇꯣ ꯈꯟ ꯈꯟꯗ ꯏꯟꯒꯦꯕ꯫" "ꯑꯣ, ꯃꯥꯒꯤ ꯅꯨꯄꯥꯗ ꯃꯣꯔꯣꯛ ꯄꯤꯖꯅꯤ ꯍꯥꯏꯅꯦ꯫ ꯑꯁꯤꯕꯨ ꯀꯔꯤ ꯄꯨꯛꯆꯦꯜꯅꯣꯕ?" "ꯄꯨꯛꯆꯦꯜ ꯐꯖꯕꯤ ꯍꯥꯏꯗꯣ ꯁꯤꯅꯦ꯫ ꯅꯅꯥꯗꯣ ꯁꯥꯒꯦꯔꯥ ꯑꯉꯥꯡꯅ?" "ꯃꯦ!" ꯇꯟꯖꯥꯗꯨꯗ ꯔꯥꯖꯀꯤ ꯐꯣꯟꯗꯨ ꯀꯣꯜ ꯂꯥꯛꯏ꯫ "ꯅꯨꯄꯤ, ꯑꯁꯤ ꯐꯣꯟꯁꯦ ꯑꯝꯇ ꯄꯤꯔꯛꯑꯣ꯫ ꯀꯅꯥꯅꯣ ꯌꯦꯡꯒꯦ꯫" ꯊꯣꯏꯕꯤꯁꯨ ꯐꯣꯟꯗꯨ ꯂꯧꯔꯒ ꯄꯤ꯫ "ꯑꯦ, ꯆꯦ ꯆꯧꯅꯦ꯫